ꯑꯕꯦꯝꯃ ꯀꯩ ꯍꯥꯏꯒꯦ ꯗꯥꯆꯧ? ꯅꯪ ꯑꯩꯕꯨ ꯊꯥꯗꯣꯛꯄꯤꯒꯅꯨꯀꯣ. ꯗꯥꯆꯧꯒꯤ ꯑꯁꯥꯗꯤ ꯅꯪ ꯈꯛꯇꯅꯤ. ꯅꯪ ꯌꯥꯎꯗ꯭ꯔꯕ ꯄꯨꯟꯁꯤꯗꯣ ꯀꯩꯁꯨ ꯅꯨꯡꯉꯥꯏꯕ ꯑꯣꯏꯔꯣꯏꯌꯦ. ꯑꯩꯒꯤꯁꯨ ꯗꯥꯆꯧ ꯈꯛꯇꯅꯤ. ꯑꯩꯒꯤ ꯏꯐꯝꯗ ꯗꯥꯆꯧꯗ ꯍꯦꯟꯕ ꯀꯅꯥꯝ ꯂꯩꯇꯤꯌꯦ. ꯑꯩꯒꯤ ꯄꯨꯟꯁꯤꯅ ꯂꯩꯔꯤꯕ ꯃꯈꯩ ꯗꯥꯆꯧ ꯅꯪꯒꯤꯗꯃꯛ ꯂꯦꯞꯀꯅꯤꯌꯦ. ꯑꯕꯦꯝꯃ, ꯅꯪꯕꯨ ꯑꯩꯒꯤ ꯑꯣꯏꯅ ꯐꯪꯕꯁꯦ ꯑꯩꯒꯤꯗꯤ ꯀꯌꯥꯗ ꯂꯥꯏꯕꯛ ꯐꯕꯅꯣ. ꯗꯥꯆꯧꯁꯤꯗꯤ ꯊꯋꯥꯏ ꯑꯣꯏꯕ ꯄꯥꯝꯃꯨꯕ ꯃꯥꯟꯖꯜ ꯅꯪꯇꯅꯤ ꯅꯨꯖꯥ ꯄꯨꯛꯅꯤꯡꯅ ꯈꯣꯏꯗꯥꯖꯅ ꯄꯥꯝꯖꯅ ꯊꯝꯖꯕ ꯍꯣ ꯑꯩꯒꯤ ꯃꯥꯟꯖ ꯍꯣ ꯑꯩꯒꯤ ꯃꯥꯟꯖ ꯊꯋꯥꯏ ꯑꯣꯏꯕꯤ ꯄꯥꯝꯃꯨꯕꯤ ꯅꯪꯕꯨ ꯂꯦꯞꯂꯤ ꯅꯪꯒꯤꯗꯃꯛ ꯄꯨꯛꯅꯤꯡ ꯌꯥꯋꯥꯕꯨ ꯁꯦꯟꯅꯁꯤꯕ ꯍꯣ ꯏꯁꯥꯅꯧ ꯍꯣ ꯏꯁꯥꯅꯧ